ꯑꯗꯣ ꯑꯦꯁꯥꯏꯟꯃꯦꯟ ꯃꯣꯗ ꯍꯥꯏꯕꯁꯤꯗꯤ UGCꯒꯤ ꯃꯥꯏ ꯒꯥꯏꯗꯂꯥꯏꯟꯗꯁꯨ ꯌꯥꯎꯗꯦ꯫ ꯃꯥꯁꯤ online oblique offline oblique blended mode ꯍꯥꯏꯕꯅꯦꯕ꯫ ꯑꯗꯨꯅ ꯑꯦꯁꯥꯏꯟꯃꯦꯟ ꯍꯥꯏꯕꯁꯤꯗꯤ ꯑꯁꯦꯡꯕ ꯄꯔꯤꯈꯥ ꯑꯣꯏꯗ꯭ꯔꯦꯕꯀꯣ꯫ ꯄꯣꯁ ꯒ꯭ꯔꯦꯖꯨꯋꯦꯠ ꯊꯔꯗ ꯁꯦꯃꯤꯁꯇꯔꯒꯤ ꯑꯦꯛꯖꯥꯃꯤꯅꯦꯁꯟ ꯑꯦꯄ꯭ꯔꯤꯜ 20ꯗ ꯂꯦꯞꯈꯤꯕ ꯑꯗꯨ ꯃꯍꯩꯔꯣꯏꯁꯤꯡꯒꯤ ꯌꯦꯡꯂꯒꯅꯤ꯫ ꯑꯦꯁꯥꯏꯟꯃꯦꯟ ꯃꯣꯗꯇ ꯑꯦꯛꯖꯥꯃꯤꯅꯦꯁꯟ ꯄꯥꯡꯊꯣꯛꯄ ꯍꯥꯏꯕꯁꯤ UGCꯒꯤ ꯅꯣꯔꯝꯁꯇ ꯌꯥꯎꯗꯕ ꯑꯃ ꯑꯣꯏꯕꯅ ꯑꯦꯛꯖꯥꯃꯤꯅꯦꯁꯟ ꯑꯁꯤ ꯄꯥꯡꯊꯣꯛꯄꯗ ꯂꯨꯅ ꯊꯣꯛꯀꯅꯤ꯫ ꯃꯔꯝ ꯑꯗꯨꯅ ꯇꯨꯡꯒꯤ ꯀꯦꯔꯤꯌꯔꯒꯤ ꯌꯦꯡꯂꯒ ꯃꯍꯩꯔꯣꯏꯁꯤꯡꯅ ꯑꯦꯛꯖꯥꯃꯤꯅꯦꯁꯟ ꯑꯁꯤꯗ ꯁꯔꯨꯛ ꯌꯥꯕꯤꯌꯨ ꯍꯥꯏꯅ ꯙꯅꯃꯟꯖꯨꯔꯤ ꯌꯨꯅꯤꯚꯔꯁꯤꯇꯤ, DMUꯒꯤ ꯚꯥꯏꯁ ꯆꯥꯟꯁꯦꯂꯔ ꯄ꯭ꯔꯣꯐꯦꯁꯔ N ꯔꯥꯖꯃꯣꯍꯟꯅ ꯑꯄꯤꯜ ꯇꯧꯔꯛꯂꯤ꯫ ꯄꯣꯁ ꯒ꯭ꯔꯦꯖꯨꯋꯦꯠ ꯊꯔꯗ ꯁꯦꯃꯤꯁꯇꯔꯒꯤ ꯑꯦꯛꯖꯥꯃꯤꯅꯦꯁꯟꯒ ꯃꯔꯤ ꯂꯩꯅꯅ ꯊꯣꯛꯂꯤꯕ ꯏꯔꯥꯡꯒꯤ ꯃꯇꯥꯡꯗ ꯉꯁꯤ DM ꯌꯨꯅꯤꯚꯔꯁꯤꯇꯤꯒꯤ ꯚꯥꯏꯁ ꯆꯥꯟꯁꯦꯂꯔꯒꯤ ꯀꯟꯐꯔꯦꯟꯁ ꯍꯣꯜꯗ ꯄꯥꯎꯒꯤ ꯃꯤꯐꯝ ꯑꯃ ꯄꯥꯡꯊꯣꯛꯈ꯭ꯔꯦ꯫ ꯄꯥꯎꯒꯤ ꯃꯤꯐꯝ ꯑꯗꯨꯗ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔ N ꯔꯥꯖꯃꯣꯍꯟꯅ ꯍꯥꯏ, PG ꯊꯔꯗ ꯁꯦꯃꯤꯁꯇꯔꯒꯤ ꯑꯦꯛꯖꯥꯃꯤꯅꯦꯁꯟ ꯑꯁꯤ ꯀꯣꯚꯤꯗꯀꯤ ꯐꯤꯕꯝ ꯐꯒꯠꯂꯛꯄꯗꯒꯤ ꯑꯦꯛꯖꯥꯃꯤꯅꯦꯁꯟ ꯑꯁꯤ ꯍꯥꯟꯅ ꯃꯦ 9ꯗ ꯄꯥꯡꯊꯣꯛꯀꯅꯤ ꯍꯥꯏꯅ ꯂꯦꯞꯂꯝꯕꯅꯤ, ꯑꯗꯨꯕꯨ ꯃꯍꯩꯔꯣꯏꯁꯤꯡꯅ ꯃꯈꯣꯏꯒꯤ ꯆꯍꯤ ꯃꯥꯡꯗꯅꯕ ꯑꯦꯄ꯭ꯔꯤꯜ ꯊꯥ ꯐꯥꯎꯕꯒꯤ ꯃꯅꯨꯡꯗ ꯑꯦꯛꯖꯥꯝ ꯂꯣꯏꯁꯤꯟꯕꯤꯌꯨ ꯍꯥꯏꯅ ꯊꯝꯂꯛꯈꯤꯕꯅꯤ꯫ ꯃꯍꯩꯔꯣꯏꯁꯤꯡꯅ ꯍꯥꯏꯔꯤꯕ ꯋꯥꯐꯝ ꯑꯗꯨ ꯅꯤꯡꯕ ꯊꯨꯡꯅꯕ ꯍꯥꯏꯗꯨꯅ ꯌꯨꯅꯤꯚꯔꯁꯤꯇꯤ ꯑꯁꯤꯅ ꯈꯨꯗꯣꯡꯆꯥꯗꯕ ꯀꯌꯥ ꯂꯩꯔꯕꯁꯨ ꯑꯦꯛꯖꯥꯃꯤꯅꯦꯁꯟ ꯑꯁꯤ ꯑꯦꯄ꯭ꯔꯤꯜ 20ꯗ ꯄꯥꯡꯊꯣꯛꯅꯕ ꯂꯦꯞꯄꯅꯤ꯫ ꯑꯦꯛꯖꯥꯃꯤꯅꯦꯁꯟ ꯄꯥꯡꯊꯣꯛꯄꯒꯤ ꯐꯤꯔꯦꯞ ꯑꯁꯤ ꯃꯍꯩꯔꯣꯏꯁꯤꯡꯒꯤ ꯁꯦꯂꯦꯕꯁ ꯃꯄꯨꯡ ꯐꯥꯅ ꯀꯚꯔ ꯇꯧꯔꯕ꯭ꯔꯥ ꯍꯥꯏꯕꯗꯨ ꯌꯦꯡꯂꯕ ꯃꯇꯨꯡꯗ ꯂꯦꯞꯈꯤꯕꯅꯤ꯫ ꯃꯔꯛꯁꯤꯗ ꯃꯍꯩꯔꯣꯏꯁꯤꯡꯅ ꯑꯦꯁꯥꯏꯟꯃꯦꯟ ꯃꯣꯗꯇ ꯑꯦꯛꯖꯥꯃꯤꯅꯦꯁꯟ ꯄꯥꯡꯊꯣꯛꯄꯤꯌꯨ ꯍꯥꯏꯅ ꯑꯃꯨꯛ ꯍꯥꯏꯔꯛꯄꯅꯤ꯫ ꯃꯁꯤꯃꯛꯇꯤ UGCꯒꯤ ꯅꯣꯔꯝꯁꯇ ꯌꯥꯎꯗꯦ꯫ ꯑꯦꯁꯥꯏꯟꯃꯦꯟ ꯍꯥꯏꯕꯁꯤꯗꯤ ꯑꯦꯛꯖꯥꯃꯤꯅꯦꯁꯟ ꯅꯠꯇꯦ꯫ ꯑꯃꯔꯣꯝꯗ ꯑꯁꯤꯒꯨꯝꯕ ꯑꯦꯛꯖꯥꯃꯤꯅꯦꯁꯟ ꯃꯑꯣꯡ ꯑꯁꯤ ꯃꯃꯥꯡꯗ ꯑꯃꯨꯛꯇ ꯆꯠꯅꯗ꯭ꯔꯤꯕ ꯑꯃꯅꯤ꯫ ꯃꯁꯤꯒꯤ ꯃꯊꯛꯇ DM university ꯑꯁꯤ ꯌꯥꯝꯅ ꯅꯧꯔꯤꯕ ꯇ꯭ꯔꯥꯟꯖꯤꯁꯟ ꯄꯦꯔꯤꯌꯗꯇ ꯂꯩꯔꯤꯕ ꯌꯨꯅꯤꯚꯔꯁꯤꯇꯤ ꯑꯃꯅꯤ꯫ ꯇꯥꯟꯖꯥ ꯑꯁꯤꯗ UGCꯒꯤ ꯅꯣꯔꯝꯁꯀꯤ ꯋꯥꯡꯃꯗ ꯑꯁꯤꯒꯨꯝꯕ ꯑꯦꯛꯖꯥꯃꯤꯅꯦꯁꯟ ꯑꯃ ꯄꯥꯡꯊꯣꯛꯄ ꯑꯁꯤꯅ ꯃꯍꯩꯔꯣꯏꯁꯤꯡꯒꯤ ꯀꯦꯔꯤꯌꯔꯗ ꯁꯣꯛꯍꯟꯕꯇ ꯅꯠꯇꯅ ꯌꯨꯅꯤꯚꯔꯁꯤꯇꯤ ꯑꯁꯤꯒꯤ ꯏꯃꯦꯖꯇ ꯑꯃꯛꯄ ꯑꯃ ꯇꯥꯈꯤꯒꯗ꯭ꯔꯥ ꯍꯥꯏꯕꯒꯤ ꯑꯀꯤꯕ ꯂꯩ꯫ ꯌꯨꯅꯤꯚꯔꯁꯤꯇꯤ ꯑꯁꯤ ꯅꯧꯔꯤꯕ ꯑꯃ ꯑꯣꯏꯕꯅ ꯑꯋꯥꯠ ꯑꯄꯥ ꯀꯌꯥ ꯑꯃ ꯊꯦꯡꯅꯔꯤ꯫ ꯍꯥꯏꯔꯤꯕꯁꯤꯡ ꯑꯁꯤ ꯃꯦꯟꯈꯠꯅꯕ ꯍꯧꯖꯤꯛ ꯀꯟꯅ ꯍꯣꯠꯅꯔꯤ꯫ ꯃꯔꯝ ꯑꯗꯨꯅ ꯃꯍꯩꯔꯣꯏꯁꯤꯡꯅ ꯇꯨꯡꯒꯤ ꯀꯦꯔꯤꯌꯔꯒꯤ ꯌꯦꯡꯗꯨꯅ ꯌꯨꯅꯤꯚꯔꯁꯤꯇꯤ ꯑꯁꯤꯅ ꯂꯦꯞꯂꯤꯕ ꯑꯦꯛꯖꯥꯃꯤꯅꯦꯁꯟ ꯑꯁꯤꯗ ꯁꯔꯨꯛ ꯌꯥꯕꯤꯌꯨ꯫ ꯑꯦꯛꯖꯥꯃꯤꯅꯦꯁꯟ ꯑꯁꯤ ꯑꯦꯄ꯭ꯔꯤꯜ 20ꯗꯒꯤ ꯄꯥꯡꯊꯣꯛꯅꯕ ꯁꯦꯝ ꯁꯥꯕ ꯂꯣꯏꯔꯦ꯫ ꯐꯣꯔꯊ ꯁꯦꯃꯤꯁꯇꯔꯒꯤ ꯁꯦꯁꯟꯁꯨ ꯃꯄꯨꯡ ꯐꯥꯅ ꯄꯥꯡꯊꯣꯛꯅꯕ ꯌꯨꯅꯤꯚꯔꯁꯤꯇꯤ ꯑꯁꯤꯅ ꯀꯟꯅ ꯍꯣꯠꯅꯔꯤ ꯍꯥꯏꯅꯁꯨ ꯚꯥꯏꯁ ꯆꯥꯟꯁꯦꯂꯔ N ꯔꯥꯖꯃꯣꯍꯟꯅ ꯃꯈꯥ ꯇꯥꯈꯤ꯫ ꯄꯔꯤꯈꯥ ꯇꯧꯕꯁꯤ ꯍꯧꯖꯤꯛ ꯍꯧꯖꯤꯛ ꯄꯔꯤꯈꯥ ꯇꯧꯕ ꯇꯥꯔꯒꯗꯤ ꯃꯥ ꯊꯣꯛꯄꯕꯨꯗꯤ ꯐꯦꯕ꯭ꯔꯨꯋꯥꯔꯤꯒꯤ ꯇꯥꯔꯤꯛ 11ꯅꯤ꯫ ꯑꯗꯨꯗ ꯑꯣꯐꯂꯥꯏꯟ ꯃꯣꯗꯇ ꯅꯠꯇ꯭ꯔꯒ ꯑꯣꯟꯂꯥꯏꯟ ꯃꯣꯗꯇ ꯅꯠꯇ꯭ꯔꯒ ꯕ꯭ꯂꯦꯟꯗꯦꯗ ꯃꯣꯗꯇ ꯊꯣꯛꯄꯤꯌꯨ ꯍꯥꯏꯅ ꯃꯣꯏ ꯊꯣꯛꯄꯅꯦꯕ꯫ ꯑꯗꯣ ꯑꯦꯁꯥꯏꯟꯃꯦꯟ ꯃꯣꯗ ꯍꯥꯏꯕꯁꯤꯗꯤ UGCꯒꯤ ꯃꯥꯏ ꯒꯥꯏꯗꯂꯥꯏꯟꯗꯁꯨ ꯌꯥꯎꯗꯦ꯫ ꯃꯥꯁꯤ online oblique offline oblique blended mode ꯍꯥꯏꯕꯅꯦꯕ꯫ ꯑꯗꯨꯅ ꯑꯦꯁꯥꯏꯟꯃꯦꯟ ꯍꯥꯏꯕꯁꯤꯗꯤ ꯑꯁꯦꯡꯕ ꯄꯔꯤꯈꯥ ꯑꯣꯏꯗ꯭ꯔꯦꯕꯀꯣ꯫ ꯁꯤꯗꯤ ꯑꯩꯈꯣꯏꯒꯤ ꯏꯟꯇꯔꯅꯦꯜ ꯑꯦꯁꯦꯁꯃꯦꯟꯒꯤ ꯀꯔꯤꯒꯤ ꯊꯥꯒꯠꯄ ꯈꯣꯠꯀꯠꯄ ꯑꯗꯨꯒꯨꯝꯕꯒꯤ ꯃꯑꯣꯡꯗꯕꯨꯗꯤ ꯁꯝꯇꯥꯏꯝꯁ ꯑꯩꯈꯣꯏ ꯇꯉꯥꯏ ꯐꯗꯅ ꯁꯤꯖꯤꯟꯅꯕ ꯌꯥꯎꯏ ꯑꯦꯁꯥꯏꯟꯃꯦꯟ ꯍꯥꯏꯕꯁꯤ꯫ ꯑꯗꯣ ꯑꯦꯁꯥꯏꯟꯃꯦꯟ ꯍꯥꯏꯁꯤꯗꯤ ꯔꯤꯌꯦꯜ ꯑꯦꯛꯖꯥꯃꯤꯅꯦꯁꯟ ꯑꯣꯏꯗꯦꯕ꯫ ꯃꯁꯤꯒꯤ ꯗꯤꯒ꯭ꯔꯤꯁꯦ ꯍꯌꯦꯡ ꯃꯣꯏ ꯄꯔꯤꯈꯥ ꯄꯥꯁ ꯇꯧꯈ꯭ꯔꯦꯅ ꯈꯜꯂꯁꯤ, ꯍꯥꯏ ꯃꯥꯔꯛꯇ ꯐꯪꯉꯦꯅ ꯈꯜꯂꯁꯤ, ꯃꯗꯨꯗ ꯑꯩꯈꯣꯏꯅ ꯄꯤꯈꯤꯕ ꯗꯤꯒ꯭ꯔꯤꯁꯤ ꯃꯁꯤ ꯖꯁꯇꯤꯐꯥꯏ ꯑꯣꯏꯒꯗ꯭ꯔꯥ ꯑꯣꯏꯔꯣꯏꯗ꯭ꯔꯥ, ꯃꯗꯨ ꯆꯠꯅꯕ ꯌꯥꯒꯗ꯭ꯔꯥ ꯌꯥꯔꯣꯏꯗ꯭ꯔꯥ ꯍꯥꯏꯕꯒꯤ ꯌꯥꯝꯅ ꯑꯩꯈꯣꯏꯒꯤ ꯑꯦꯄ꯭ꯔꯤꯍꯦꯟꯁꯟ ꯑꯃ ꯑꯩꯈꯣꯏꯗ ꯂꯩꯖꯩꯌꯦꯕꯀꯣ꯫ ꯑꯗꯨꯒꯤ ꯃꯊꯛꯇ ꯑꯩꯈꯣꯏꯒꯤ ꯙꯅꯃꯟꯖꯨꯔ ꯌꯨꯅꯤꯚꯔꯁꯤꯇꯤꯁꯤ ꯅꯧꯔꯤꯑꯕꯀꯣ, ꯌꯥꯝ ꯅꯧꯔꯤ꯫ ꯍꯧꯖꯤꯛꯇ ꯐꯖꯅ ꯑꯩꯈꯣꯏ ꯁ꯭ꯇ꯭ꯔꯤꯝꯂꯥꯏꯟꯁꯤ ꯇꯞꯅ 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 ꯑꯗꯨꯝ ꯁꯥꯒꯠꯂꯛꯄꯅꯤ꯫ ꯍꯧꯖꯤꯛꯇꯗ ꯂꯥꯛꯑꯝꯗꯥꯏꯒꯤ ꯁ꯭ꯇꯦꯖꯅꯦ, ꯍꯧꯖꯤꯛꯁꯤ ꯇ꯭ꯔꯥꯟꯖꯤꯁꯟ ꯄꯦꯔꯠꯅꯦꯕ꯫ ꯌꯨꯅꯤꯚꯔꯁꯤꯇꯤꯗꯁꯨ ꯑꯃꯛꯄ ꯏꯃꯦꯖ ꯑꯃ, ꯑꯃꯨꯕ ꯏꯃꯦꯖ ꯑꯃ ꯇꯥꯈꯤꯒꯗ꯭ꯔꯥ ꯍꯥꯏꯕꯒꯤ ꯑꯀꯤꯕ ꯂꯩꯕ ꯍꯥꯏꯇꯥꯔꯦ꯫ ꯄꯦꯔꯦꯟꯁ ꯈꯨꯗꯤꯡꯃꯛꯇ, ꯁꯥꯇ꯭ꯔ ꯈꯨꯗꯤꯡꯃꯛꯇ ꯑꯩꯈꯣꯏꯅ ꯑꯄꯤꯜ ꯇꯧꯖꯅꯤꯡꯉꯤꯁꯤ ꯀꯔꯤꯅꯣ ꯍꯥꯏꯕ ꯇꯥꯔꯒꯗꯤ, ꯌꯥꯔꯒꯗꯤ ꯍꯥꯏꯔꯤꯕ ꯁꯤꯒꯤ ꯀꯩꯅꯣꯁꯦ, ꯃꯣꯏꯒꯤ ꯑꯦꯁꯥꯏꯟꯃꯦꯟ ꯍꯥꯏꯕꯁꯤ ꯅꯠꯇꯕ, ꯑꯩꯈꯣꯏ ꯑꯣꯐꯂꯥꯏꯟ ꯃꯣꯗꯇ ꯑꯩꯈꯣꯏꯒꯤ ꯕꯣꯔꯗꯀꯤ ꯊꯥꯔꯤꯕ, ꯀꯥꯎꯟꯁꯤꯜꯒꯤ ꯊꯥꯔꯤꯕ ꯁꯨꯃꯥꯏꯅ